चलाओ, गाड़ी चलाओ, गाड़ी चलाओ। भागा भागी करेगा, तीनों को मारेगा मैं। ꯑꯁꯤꯅ ꯒꯦꯔꯦꯟꯇꯤ ꯈꯨꯇꯧ ꯍꯥꯏꯇꯥꯔꯦ, ꯏꯪꯂꯤꯁꯀꯤ ꯈꯨꯇꯧ ꯍꯥꯏꯇꯥꯔꯦ꯫ ꯑꯗꯨꯅ ꯑꯩꯈꯣꯏꯒꯤ ꯑꯦꯂꯥꯏꯟꯃꯦꯟ ꯍꯥꯏꯇꯥꯔꯦ, ꯑꯦꯂꯥꯏꯟꯃꯦꯟ भैया, हाय हाय करो, चश्मा लगा के तो अच्छा है। IQ nano 10 ꯍꯥꯏꯇꯥꯔꯦꯀꯣ, ꯑꯟꯕꯣꯛꯁꯤꯡ ꯇꯧꯈ꯭ꯔꯦ, ꯑꯟꯕꯣꯛꯁꯤꯡ ꯇꯧꯊꯣꯛꯈ꯭ꯔꯦ ꯉꯁꯤꯒꯤ ꯀꯣ꯫ ꯑꯁ, ꯕꯦꯇ꯭ꯔꯤꯒꯗꯤ ꯂꯣꯏꯔꯦꯍꯦ, ꯎꯇꯨꯞ ꯃꯨꯛ ꯆꯥꯎꯋꯦ꯫ ꯑꯗꯒꯤ ꯐꯣꯟ ꯀꯔꯥꯏ? ꯐꯣꯟꯁꯤꯅ ꯁꯤꯗ ꯂꯩꯔꯦ꯫ ꯅꯪ ꯍꯥꯟꯅ ꯈꯨꯂꯥꯡꯒ ꯀꯧꯊꯣꯛꯑꯒꯦꯔꯥ? ꯐꯣꯟ ꯁꯤꯗ ꯂꯩꯔꯦ꯫ ꯐꯣꯟꯁꯦ ꯑꯩꯈꯣꯏꯅꯦ, ꯐꯣꯟꯗꯣ ꯑꯝꯇ ꯀꯣꯕꯔ ꯂꯧꯊꯣꯛꯑ ꯌꯦꯡꯒꯦ, ꯐꯖꯕ꯭ꯔꯥ ꯌꯦꯡꯒꯦ꯫ ꯑꯩꯒꯤꯅꯦ, ꯑꯩꯒꯤ꯫ ꯉꯥꯟꯕꯒꯤ ꯐꯣꯟ ꯑꯃ ꯂꯩꯈ꯭ꯔꯦ ꯉꯁꯤ꯫ ꯉꯥꯟꯕꯒꯤ ꯐꯣꯟ ꯑꯃ ꯂꯩꯈ꯭ꯔꯦ꯫ ꯑꯩꯒꯤ ꯉꯥꯟꯕꯒꯤ ꯐꯣꯟ ꯑꯃ ꯂꯩꯈ꯭ꯔꯦ ꯍꯧꯖꯤꯛ꯫ ꯉꯥꯟꯕꯒꯤ ꯑꯩꯒꯤ ꯐꯣꯟ ꯑꯃ ꯂꯩꯈ꯭ꯔꯦ꯫ ꯃꯁꯛ ꯃꯆꯨꯁꯦ, ꯀꯦꯃꯦꯔꯥꯒꯗꯤ ꯅꯥꯜꯂꯦ꯫ ꯀꯦꯃꯦꯔꯥꯁꯦ ꯅꯥꯜꯂꯦꯀꯣ꯫ ꯕꯣꯛꯁꯇꯒ ꯇꯧꯔꯒ꯫ ꯀꯦꯃꯦꯔꯥꯁꯦ꯫ ꯗꯥꯕꯨꯒꯤꯗꯩꯗꯤ ꯁꯤꯅ ꯅꯥꯜꯂꯦ꯫ ꯀꯦꯃꯦꯔꯥꯁꯦ ꯄꯣꯁ ꯇꯥꯏꯌꯦ꯫ ꯃꯥꯏꯁꯦ ꯇꯦꯝꯄꯔꯒ ꯌꯥꯎꯋꯦꯀꯣ꯫ ꯑꯗꯨ ꯐꯖꯅ ꯅꯞꯄꯦ꯫ ꯐꯣꯟꯗꯤ ꯐꯖꯩ꯫ ꯑꯗꯣ ꯀꯌꯥꯗ ꯂꯧꯔꯤꯅꯣ ꯈꯪꯗꯦ ꯉꯥꯟꯕꯩꯁꯦ꯫ ꯉꯥꯟꯕꯩ ꯐꯣꯟꯁꯦ ꯐꯖꯔꯦ꯫ ꯉꯥꯟꯕꯅ ꯐꯣꯟ ꯐꯖꯔꯦ꯫ ꯑꯇꯩ ꯈꯪꯗꯦ꯫ ꯐꯖꯔꯦ, ꯑꯁꯦꯡꯕ ꯐꯖꯔꯦ꯫ ꯁꯤꯗ ꯆꯪꯒꯦꯅ ꯁꯤꯗꯩꯁꯤꯗ ꯂꯩꯕꯅꯦꯕ꯫ ꯑꯗꯣ ꯐꯣꯟ ꯑꯃ ꯂꯩꯊꯣꯔꯛꯑꯦ, ꯑꯩꯈꯣꯏ ꯂꯩꯃꯤꯟꯅꯕ ꯑꯉꯥꯡ ꯑꯃꯒꯤꯀꯣ꯫ ꯑꯗꯣ ꯁꯤꯗ ꯊꯕꯛ ꯁꯨꯔꯤꯕ ꯀꯥꯡꯕꯨꯁꯦ ꯌꯥꯝꯅ ꯐꯕ ꯍꯥꯏꯇꯥꯔꯦ꯫ ꯉꯁꯥꯏ ꯑꯌꯨꯛꯇꯩ ꯁꯨꯔꯝꯕꯅꯦꯕ ꯃꯣꯏꯁꯦ꯫ ꯑꯀꯣꯏꯕꯁꯦ ꯈꯣꯡꯕꯥꯜ ꯂꯣꯏ ꯇꯧꯗꯣꯏꯅꯦꯕ, ꯅꯣꯡꯁꯤꯡ ꯃꯇꯝ ꯀꯩꯅꯣ ꯇꯧꯕꯅꯤꯅꯀꯣ꯫ ꯑꯗꯣ ꯈꯣꯡꯕꯥꯜꯁꯦ ꯐꯖ ꯆꯨꯝꯅ ꯇꯧꯔꯛꯄ ꯍꯥꯏꯇꯥꯔꯦ꯫ ꯃꯥ ꯇꯧꯔꯛꯏ ꯈꯣꯡꯕꯥꯜꯁꯦ ꯁꯨꯃꯥꯏꯅ ꯆꯨꯝꯅ ꯂꯥꯛꯑꯒ ꯆꯨꯝꯈꯣꯏ ꯈꯣꯏꯕ ꯍꯥꯏꯅ ꯁꯨꯃꯥꯏꯅ꯫ ꯑꯗꯒꯤ ꯑꯩꯈꯣꯏꯒꯤ ꯊꯕꯛꯁꯦ ꯐꯖꯅ ꯐꯖꯅ ꯁꯨꯕꯤꯌꯣꯅ ꯍꯥꯏꯕꯅꯦꯕ꯫ ꯁꯤ ꯉꯥꯏꯍꯥꯛꯇꯪꯒ ꯂꯣꯏꯁꯤꯜꯂꯕ ꯌꯥꯕꯅꯦꯕ꯫ ꯊꯕꯛ ꯁꯨ ꯍꯥꯏ, ꯑꯩꯈꯣꯏꯒꯤ ꯊꯕꯛ ꯁꯨ ꯍꯥꯏꯔꯒ ꯇꯥꯛ ꯂꯩꯕꯤꯅꯦꯕ, ꯌꯥꯕꯤꯅꯦꯕ꯫ ꯃꯅꯝꯒꯁꯦ ꯄꯨꯔꯥ ꯈꯣꯡꯕꯥꯟ ꯃꯅꯝꯅꯦ ꯃꯥꯅ ꯅꯝꯃꯤꯁꯦ꯫ ꯅꯣꯛꯅꯕꯩ ꯅꯠꯇꯕ꯫ ꯊꯛꯆꯜꯂꯒ ꯐꯖꯅ ꯂꯥꯛꯑꯒ, ꯐꯠ ꯊꯛꯆꯜꯂ ꯂꯥꯛꯑꯒ꯫ तो ऐसे ऐसे किधर जाएगा? पानी तो बाहर से बाहर ही जाएगा ना यार। ꯆꯨꯝꯃꯦ, ꯅꯪ ꯍꯥꯏꯗꯣ ꯆꯨꯝꯃꯦ꯫ अंदर ही आएगा ना। मैं बताता हूँ, इधर आ जाओ। अरे, एक आदमी नहीं है। एक आदमी नहीं है, वो बताओ, वो बताओ। ꯌꯥꯎꯅꯤꯡꯉꯦ, ꯁꯛꯁꯦ ꯐꯖꯗ꯭ꯔꯥ ꯌꯦꯡꯉꯣ꯫ जल्दी खत्म करो। भाई, हाय करो। ꯁꯛꯁꯦ ꯐꯖꯩ, ꯃꯁꯛꯁꯦ꯫ ꯁꯛꯁꯦ ꯐꯖꯕꯅꯦ ꯌꯦꯡꯉꯣ꯫ ꯄꯣꯁ ꯇꯥꯗ꯭ꯔꯣ ꯁꯥꯔ? ꯄꯣꯁ ꯇꯥꯕꯅꯦ, ꯈꯨꯇꯥ ꯑꯃꯅꯦ, ꯄꯣꯁ ꯈꯨꯇꯥ꯫ ꯑꯗꯨꯅ ꯅꯨꯡꯉꯥꯏꯕꯤꯅꯦꯕ ꯇꯧꯔꯤꯁꯦ꯫ ꯍꯥꯏꯗꯤ ꯑꯩꯈꯣꯏꯗꯤ ꯊꯕꯛꯁꯦ ꯑꯩꯈꯣꯏꯅ ꯁꯨꯕ ꯌꯥꯕ ꯄꯣꯠꯇꯣ ꯑꯩꯈꯣꯏ ꯁꯨꯗꯦꯕ꯫ ꯀꯩꯅꯣ ꯍꯥꯏꯀꯥꯟꯗ ꯑꯩꯈꯣꯏ ꯁꯤꯗ ꯑꯥꯔꯇꯤꯁ ꯑꯣꯏꯅ ꯂꯩꯕꯅꯤꯅ ꯑꯩꯈꯣꯏꯅ ꯁꯨꯖꯜꯂꯨ ꯇꯥꯔꯒꯗꯤ ꯄꯣꯠꯁꯦ ꯁꯦꯔꯥꯟ ꯇꯨꯔꯥꯟ ꯇꯧꯔꯛꯀꯗꯣꯏꯅꯦꯕ꯫ ꯑꯗꯨꯅ ꯈꯔ ꯂꯤꯡꯅ ꯂꯩꯕ ꯍꯥꯏꯇꯥꯔꯦ꯫ ꯑꯗꯣ ꯁꯤꯒꯤ ꯃꯐꯝꯁꯦ ꯉꯥꯏꯍꯥꯛꯇꯪꯗ ꯁꯦꯝꯕ ꯂꯣꯏꯁꯤꯟꯕ ꯌꯥꯕ ꯄꯣꯠꯅꯦꯕ꯫ ꯐꯖꯅ ꯂꯦꯟꯕ ꯍꯥꯏꯇꯥꯔꯦ ꯃꯣꯏ ꯑꯅꯤꯁꯦ꯫ ꯍꯥꯏꯗꯤ ꯀꯩ ꯍꯥꯏꯇꯥꯔꯦ, ꯃꯍꯤ ꯃꯅꯥꯏ ꯈꯔ ꯊꯛꯆꯜꯂꯛꯑꯒꯀꯣ꯫ ꯌꯥꯝ ꯐꯕ ꯑꯍꯟ ꯉꯥꯛꯇꯅꯦ꯫ ꯈꯣꯡꯕꯥꯟꯁꯦ ꯐꯠ ꯇꯧꯕ ꯍꯥꯏ, ꯈꯣꯡꯕꯥꯟ ꯏꯁꯤꯡ ꯆꯪꯉꯛꯇꯅꯕ ꯇꯧ ꯍꯥꯏꯔꯒ ꯀꯣꯝ ꯇꯧ ꯂꯩꯔꯝꯕꯩ ꯋꯥꯅꯤꯗ꯫ ꯀꯩꯅꯣꯁꯦ ꯃꯊꯥ ꯁꯥꯔꯦꯕ꯫ ꯊꯕꯛ ꯇꯥꯛꯎꯕ꯭ꯔꯣ ꯃꯉꯣꯟꯗ ꯇꯥꯛꯁꯜꯂꯛꯄꯤꯅꯦꯕ꯫ ꯑꯗꯩ ꯊꯕꯛ ꯇꯥꯛꯄ꯭ꯔꯕꯨ ꯊꯕꯛꯁꯦ ꯀꯣꯝꯁꯦ ꯌꯥꯝ ꯄꯣꯁ ꯇꯥꯅ ꯇꯧꯕ ꯍꯥꯏꯇꯥꯔꯦ꯫ ꯑꯩꯈꯣꯏꯒꯤ ꯁꯨꯃꯥꯏꯅ ꯆꯨꯝꯅ ꯇꯧꯒꯗꯕ ꯄꯣꯠꯅꯦꯕ꯫ ꯐꯩꯖꯤꯡ ꯃꯇꯥꯡꯅꯦꯕ ꯇꯧꯈꯥꯏꯔꯤꯁꯦ꯫ ꯑꯁ꯫ ꯉꯥꯡꯅꯕ ꯌꯥꯝ ꯊꯤ ꯋꯥꯕꯅꯦ꯫ ꯍꯥꯏꯗꯤ ꯑꯩꯈꯣꯏ ꯃꯣꯏ ꯊꯕꯛ ꯁꯨꯅꯕ ꯃꯤ ꯑꯅꯤ ꯄꯤꯌꯣꯅ ꯍꯥꯏ ꯂꯧꯕꯅꯦꯕ꯫ ꯑꯗꯣ ꯃꯣꯏ ꯑꯅꯤ ꯄꯤꯕ ꯍꯥꯏꯇꯥꯔꯦ꯫ ꯃꯣꯏ ꯑꯅꯤꯁꯦ ꯀꯃꯥꯏꯅ ꯇꯧꯒꯦ ꯍꯥꯏꯕꯗ ꯌꯨ ꯁꯨꯠꯇ ꯉꯥꯎꯁꯜꯂ ꯂꯥꯛꯄꯤꯔꯦꯕ, ꯈꯪꯕ꯭ꯔꯥ? ꯌꯨ ꯁꯨꯠꯇ ꯉꯥꯎ ꯂꯥꯛꯑꯒ ꯀꯩ ꯍꯥꯏꯇꯥꯔꯦ, ꯐꯠ ꯂꯦꯟꯕ ꯍꯥꯏꯅ ꯑꯅꯤꯁꯦ꯫ ꯅꯨꯡꯁꯥꯁꯤꯗ ꯀꯥꯡꯕꯨꯁꯤꯅ ꯑꯀꯟꯕ ꯁꯥꯔꯤꯅꯦꯕ꯫ ꯁꯤꯁꯦ ꯆꯤꯡꯈꯠꯇꯣꯏꯅꯦꯕ, ꯄꯨꯔꯥ ꯗꯝꯕꯨ ꯑꯆꯧꯕꯅꯦꯕ꯫ ꯋꯥꯔ ꯃꯥꯜꯂꯦ ꯀꯥꯡꯕꯨꯁꯦ꯫ ꯑꯁꯤꯅ ꯒꯦꯔꯦꯟꯇꯤ ꯈꯨꯇꯧ ꯍꯥꯏꯇꯥꯔꯦ, ꯏꯪꯂꯤꯁꯀꯤ ꯈꯨꯇꯧ ꯍꯥꯏꯇꯥꯔꯦ꯫ ꯑꯗꯨꯅ क्या? सर, काम छोड़ना क्या? चेष्टा मस्करी कर रहा है। ꯊꯕꯛ ꯇꯣꯛꯑꯅꯦ ꯃꯥ, ꯊꯕꯛ ꯇꯣꯛꯑꯅꯦ꯫ ꯑꯗꯨꯅ ꯊꯕꯛ ꯇꯣꯛꯑꯅꯦ, ꯊꯕꯛ ꯇꯣꯛꯊꯣꯛꯑꯅꯦ꯫ ꯑꯗꯒꯤ ꯁꯥꯎꯕꯤꯅꯦꯕ ꯃꯥꯁꯦ ꯇꯧꯔꯤꯁꯦ, ꯈꯪꯕ꯭ꯔꯥ? ꯀꯩꯅꯣ ꯍꯥꯏꯀꯥꯟꯗ ꯑꯩꯅ ꯚꯤꯗꯤꯑꯣꯒ ꯅꯝꯃ ꯀꯥꯟꯁꯤꯗ ꯁꯥꯎꯒꯦ ꯇꯧꯕꯤꯅꯦꯕ, ꯈꯪꯕ꯭ꯔꯥ? ꯁꯤ ꯑꯀꯣꯏꯕꯁꯦ ꯀꯩꯅꯣꯅꯦ ꯍꯥꯏꯇꯥꯔꯦ꯫ ꯑꯩꯈꯣꯏ ꯀꯥꯡꯕꯨꯁꯦꯀꯣ, ꯍꯥꯏꯗꯤ ꯂꯩꯇ꯭ꯔꯤꯕ, ꯃꯄꯥꯟ ꯅꯣꯏ ꯇꯨꯝ ꯂꯩ ꯎ ꯃꯈꯥꯁꯤꯗꯀꯣ, ꯑꯅꯩꯕ ꯀꯥꯡꯕꯨꯅꯦ꯫ ꯑꯗꯩ ꯑꯃꯁꯤ ꯑꯩꯈꯣꯏ ꯐꯣꯟ ꯂꯩꯈ꯭ꯔꯦꯅ, ꯃꯥꯁꯦ ꯐꯣꯟ ꯂꯩꯈ꯭ꯔꯦꯕ, iQOO Neo 10 ꯑꯃ꯫ ꯑꯗꯨꯅ ꯌꯨꯡꯈꯠꯂꯛꯑꯦ, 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 ꯃꯊꯨꯟꯒꯁꯦ ꯌꯨꯡꯈꯠꯂꯛꯄꯤꯔꯦꯁꯦꯀꯣ꯫ ꯌꯥꯗ꯭ꯔꯕ? ꯑꯗꯩ ꯁꯤꯅ ꯑꯣꯖꯥꯅꯦ, ꯑꯣꯖꯥ ꯍꯥꯏꯇꯥꯔꯦ, ꯇꯨꯝꯃꯒ ꯌꯥꯝ ꯐꯕ ꯑꯣꯖꯥꯅꯦ꯫ ꯅꯨꯃꯤꯠꯀꯁꯦ ꯇꯔꯪ ꯇꯔꯪ ꯁꯤꯗꯩ ꯐꯥꯎꯖꯤꯜꯂꯛꯄ ꯃꯃꯥꯏ ꯃꯄꯥꯅꯦ ꯇꯥꯔꯤꯁꯦ, ꯃꯥꯏ ꯐꯃꯨꯡꯒꯁꯦ ꯑꯩꯅ ꯉꯁꯥꯏ ꯀꯥꯁꯟ ꯊꯥꯡꯖꯟꯕꯤꯕꯅꯦ꯫ ꯇꯨꯝꯃꯣ ꯌꯥꯗꯦ꯫ ꯅꯩꯕꯤꯅꯦꯕ ꯑꯩꯈꯣꯏ ꯖꯒꯥꯁꯦꯀꯣ, ꯎꯈꯥ ꯃꯈꯥꯅꯦꯕ ꯂꯩꯔꯤꯁꯦ꯫ ꯑꯩꯈꯣꯏꯒꯤ ꯑꯦꯂꯥꯏꯟꯃꯦꯟ ꯍꯥꯏꯇꯥꯔꯦ, ꯑꯦꯂꯥꯏꯟꯃꯦꯟ भैया, हाय हाय करो, चश्मा लगा के तो अच्छा है। ꯃꯩ ꯁꯦꯝꯃꯤꯅꯦꯕ ꯁꯤ ꯚꯩꯌꯥꯁꯤꯅ, ꯃꯥ ꯃꯩ ꯁꯦꯝꯕꯗ ꯂꯩꯕꯅꯦꯕ꯫ ꯑꯩꯈꯣꯏꯒꯤ ꯄꯨꯔꯥ ꯀꯩ ꯍꯥꯏꯇꯥꯔꯦ, ꯄꯨꯟꯁꯤꯁꯦ ꯍꯤꯡꯕꯨꯗꯤ ꯍꯤꯡꯉꯤꯕ ꯄꯨꯔꯥ ꯔꯤꯐ꯭ꯌꯨꯖꯤꯒꯤ ꯁ꯭ꯇꯥꯏꯜꯗ ꯂꯩꯕ ꯁ꯭ꯇꯥꯏꯜ ꯑꯃꯗ ꯑꯣꯏꯅ ꯇꯧꯋꯦꯕꯀꯣ꯫ ꯂꯩ ꯁꯤꯗ ꯈꯜ ꯂꯩ, ꯏꯁꯥꯅ ꯏꯁꯥ ꯌꯥꯝ ꯍꯟꯊꯅ ꯈꯜꯂꯨꯕꯩꯗꯤ ꯅꯠꯇꯕꯀꯣ, ꯑꯎꯕ ꯃꯤꯅ ꯑꯃꯨꯛ ꯍꯟꯊꯅ ꯈꯟꯕꯤꯅꯤꯀꯣ꯫ ꯁꯤ ꯑꯍꯟꯁꯤꯅꯦꯕ ꯉꯥꯡꯅꯕ ꯊꯤ ꯋꯥꯕꯤꯅꯦꯕ꯫ ꯎꯔꯨꯝꯗ ꯊꯕꯛ ꯁꯨ ꯌꯥꯗ꯭ꯔꯒꯗꯤ ꯑꯩꯈꯣꯏ ꯍꯦꯔꯣꯁꯦ ꯂꯥꯛꯑ ꯇꯥꯟꯊꯣꯛꯈꯤꯕꯅꯦꯕ꯫ ꯇꯣ ꯑꯁꯦ ꯅꯨꯡꯁꯥ ꯃꯔꯛꯁꯤꯗ ꯃꯥ ꯀꯤꯛꯀ ꯈꯔ ꯐꯔꯕꯅꯤꯅꯀꯣ, ꯁ꯭ꯋꯥꯏꯗ ꯉꯥꯎꯖꯔꯣꯖꯅꯦ꯫ ꯑꯩꯈꯣꯏꯒꯤ ꯃꯅꯤꯄꯨꯔꯒꯤ ꯔꯥꯎꯇꯤ ꯍꯥꯏꯇꯥꯔꯦ, ꯑꯩꯈꯣꯏ ꯃꯅꯤꯄꯨꯔ ꯔꯥꯎꯇꯤ ꯍꯥꯏꯇꯥꯔꯦ, ꯑꯩꯈꯣꯏ ꯃꯅꯤꯄꯨꯔꯒꯤ ꯂꯩꯐꯝ ꯍꯥꯏꯇꯥꯔꯦꯀꯣ꯫ ꯑꯗꯣ ꯁꯣꯝꯗ ꯆꯠꯈ꯭ꯔꯦ ꯃꯥꯁꯦ ꯅꯨꯡꯁꯥ ꯃꯔꯛꯇ꯫ ꯅꯣꯡꯃꯒꯤ ꯁꯤꯗꯩꯁꯤꯗ ꯂꯦꯜꯂꯦ ꯍꯥꯏꯇꯥꯔꯦ꯫ ꯐꯤꯛꯁꯦ ꯁꯤ ꯑꯗꯣ ꯐꯣꯟꯁꯦ ꯍꯣꯔꯦꯟꯁꯦ ꯆꯪꯒꯗ꯭ꯔꯥ ꯆꯪꯉꯣꯏꯗ꯭ꯔꯥ ꯈꯪꯗꯦ꯫ ꯁꯥꯏ, ꯎꯔꯨꯝ ꯂꯥꯡꯖꯜꯂꯛꯑꯦ ꯍꯧꯖꯤꯛ꯫ ꯎ ꯃꯈꯥ ꯂꯩꯕꯩꯅꯤꯀꯣ ꯂꯥꯡꯉꯤꯁꯦ꯫ ꯑꯗꯣ ꯁꯣꯝ ꯅꯥꯀꯟꯗꯗꯤ ꯐꯖ ꯁꯥꯔꯤꯀꯣ, ꯅꯨꯡꯁꯥ ꯉꯥꯛꯇꯅꯦ ꯁꯥꯔꯤꯁꯦ, ꯃꯄꯥꯟ ꯂꯝꯒꯤ ꯅꯨꯡꯁꯥꯅꯦꯅ꯫ ꯑꯩꯈꯣꯏ ꯃꯅꯤꯄꯨꯔꯁꯨ ꯁꯥꯕꯨꯗꯤ ꯁꯥꯔꯦꯅ, ꯑꯗꯨ ꯑꯣꯏꯇꯥꯔꯁꯨ ꯁꯤꯗꯗꯤ ꯐꯖ ꯁꯥꯕꯤꯅꯦꯕ꯫ ꯌꯥꯗ꯭ꯔꯦ, ꯅꯨꯡꯁꯥꯒꯤ ꯃꯩꯁꯥꯁꯤꯒ ꯂꯩꯔꯤꯁꯦ꯫ चलाओ, गाड़ी चलाओ, गाड़ी चलाओ। भागा-भागी करेगा, तीनों को मारेगा मैं। ꯑꯩꯈꯣꯏ ꯁꯤꯗ ꯂꯩꯃꯤꯟꯅꯕ ꯐꯦꯃꯤꯂꯤꯒꯤ ꯑꯉꯥꯡꯉꯩꯅꯦꯕ꯫ ꯂꯝ ꯍꯦꯟꯕ ꯄꯤꯁꯛ ꯄꯤꯛꯉꯩꯗꯤ ꯑꯩꯈꯣꯏ ꯂꯩꯃꯤꯟꯅꯔꯝꯃꯦꯕ ꯁꯤ ꯍꯥꯟꯁꯦ꯫ ꯑꯩꯈꯣꯏ ꯀꯥꯎꯈ꯭ꯔꯦ, ꯈꯔ ꯍꯧꯖꯤꯛꯇꯤ ꯅꯤꯡꯁꯤꯡꯉꯛꯏꯅꯦꯕ꯫ ꯑꯌꯥꯕ ꯑꯉꯥꯡꯅꯦ, ꯅꯣꯛꯅꯤꯡꯉꯕ ꯑꯉꯥꯡꯅꯦ ꯁꯦ꯫ डॉन ꯍꯥꯏꯁꯦ, डॉन। गिरेगा, गिरेगा। ए, ए, मामी को मारा है, मामी को मारा है, मामी को मारा है। देखो, देखो, कैसे, कैसे रो रहा है। गिर जाएगा। ꯑꯁꯤ ꯒꯥꯔꯤ ꯃꯊꯛꯁꯤꯗ ꯇꯣꯡꯉꯒ ꯑꯃꯁꯤ ꯌꯨꯡꯉꯦ, ꯑꯃꯁꯤ ꯑꯣꯟꯊꯗꯣꯏꯅꯦ, ꯑꯃꯁꯤ ꯑꯝꯇ ꯑꯣꯟꯊꯗꯣꯏꯅꯦ꯫ ꯍꯧꯖꯤꯛꯇ ꯑꯉꯥꯡ ꯃꯆꯥ ꯃꯃꯥꯅ ꯐꯨꯔ ꯇꯥꯟꯁꯤꯟꯈꯤꯗꯅ꯫ ꯌꯨꯡꯉꯨꯅꯦ, ꯌꯨꯡꯉꯨꯅꯦ, ꯌꯨꯡꯉꯨꯅꯦ꯫ ꯃꯃꯥꯅ ꯍꯧꯖꯤꯛꯇ ꯐꯨꯔ ꯇꯥꯟꯁꯤꯟꯈꯤꯕ ꯒꯥꯔꯤ꯫ ꯌꯨꯡꯕ ꯌꯥꯝ ꯄꯥꯝꯃꯦꯕ, ꯒꯥꯔꯤ ꯑꯝꯇ ꯑꯣꯟꯊꯔꯒ ꯀꯥꯟꯅ ꯈꯪꯒꯗꯕꯅꯤ ꯁꯤ꯫ ꯃꯥ ꯌꯨꯡꯕ ꯌꯥꯝ ꯄꯥꯝꯃꯦ꯫ ꯃꯣꯏꯁꯤ ꯕꯥꯏꯛꯁꯤ ꯁ꯭ꯇꯟ ꯇꯧꯅꯕꯅꯦꯕ꯫ ꯕꯥꯏꯛꯁꯤ ꯁ꯭ꯇꯟ ꯇꯧꯅꯕ꯫ ꯁꯤꯁꯤꯗꯤ ꯁ꯭ꯇꯟ ꯇꯧ ꯌꯥꯗ꯭ꯔꯦ꯫ ꯂꯝ ꯌꯥꯝ ꯍꯦꯟꯕ ꯑꯉꯥꯡꯅꯦꯕ ꯁꯦ꯫ ꯌꯥꯝ ꯑꯉꯥꯡ ꯉꯥꯛꯇꯅꯦ ꯁꯤ ꯂꯩꯔꯤꯁꯦ, ꯑꯉꯥꯡꯈꯩꯁꯦ꯫ ꯂꯣꯏꯁꯤꯜꯂꯛꯑꯦ, ꯈꯣꯡꯕꯥꯟ ꯀꯩꯀꯥ ꯇꯣꯛꯑꯀꯣ, ꯑꯩꯈꯣꯏ ꯍꯣꯔꯦꯟ ꯐꯃꯨꯡ ꯀꯩꯀꯥ ꯊꯥꯗꯣꯏꯅꯦꯕ꯫ ꯀꯥꯔꯄꯦꯠ ꯊꯥꯖꯤꯜꯂꯛꯏꯅꯦ, ꯀꯥꯔꯄꯦꯠ ꯊꯥꯔꯒ ꯁꯨꯃꯥꯏꯅ ꯀꯥꯔꯄꯦꯠ ꯊꯥꯔꯒ ꯂꯩꯗꯣꯏꯅꯦꯕ꯫ ꯑꯩꯈꯣꯏ ꯂꯩꯀꯥꯟꯗꯕꯨꯗꯤ ꯅꯥꯜꯂꯛꯑꯅꯤ, ꯈꯔ ꯅꯥꯜꯍꯜꯂꯛꯑꯅꯤ꯫ ꯑꯗꯣ ꯍꯣꯔꯦꯟꯗꯩꯗꯤ ꯁꯤꯗ ꯍꯣꯡꯖꯤꯜꯂꯅꯦꯕꯀꯣ꯫ ꯃꯩ ꯅꯨꯡ ꯐꯤꯠꯇꯤꯡ ꯀꯩꯀꯥ ꯇꯧꯕꯨꯗꯤ ꯇꯧꯔꯝꯃꯦ꯫ ꯁꯦꯁ꯫ ꯁꯦꯝꯕ ꯁꯥꯕ ꯂꯣꯏꯁꯤꯜꯂꯦ ꯍꯥꯏꯕꯒꯨꯝꯅꯦ꯫ ꯑꯩ ꯐꯃꯨꯡꯅꯦ, ꯑꯩ ꯐꯃꯨꯡꯁꯦ ꯑꯩꯗꯤ ꯆꯧꯀ꯭ꯔꯤ ꯊꯥꯡꯀꯠꯂꯒ ꯑꯣꯏꯅ ꯁꯦꯝꯃꯦꯕꯀꯣ꯫ ꯑꯩ ꯆꯧꯀ꯭ꯔꯤ ꯑꯣꯏꯅ ꯊꯥꯡꯀꯠꯂ ꯁꯦꯝꯃꯦ꯫ ꯑꯩ ꯂꯒꯦꯖ ꯀꯩꯀꯥ ꯊꯝꯃꯦ꯫ ꯑꯗꯒꯤ ꯃꯣꯏ ꯑꯩꯒꯤ ꯐꯃꯨꯡ ꯀꯩꯀꯥ ꯁꯦꯝ ꯂꯣꯏꯔꯦ꯫ ꯑꯗꯩ ꯑꯃꯁꯨ ꯐꯣꯟ ꯀꯩꯀꯥ ꯀꯟꯅ ꯃꯦꯠꯂꯤ꯫ ꯑꯃꯁꯨ ꯇꯨꯝꯃꯅꯤ꯫ ꯄꯨꯔꯥ ꯑꯦꯁꯤ ꯑꯣꯏꯅ ꯇꯧꯔꯒꯦ, ꯅꯦꯆꯔꯦꯜ ꯑꯦꯁꯤꯗ꯫ ꯐꯦꯟꯒꯁꯦ ꯑꯅꯩꯕ ꯐꯦꯟꯅꯦꯕ ꯑꯩꯒꯤꯁꯦ꯫ ꯐꯦꯟꯒꯁꯦ ꯑꯅꯩꯕ ꯐꯦꯟꯅꯦ꯫ ꯁꯤꯗ ꯊꯧꯔꯤ ꯇꯧꯔꯒ ꯃꯉꯛꯀ ꯌꯥꯗ꯭ꯔꯦꯕꯀꯣ, ꯅꯣꯟꯊꯔꯛꯀꯗꯣꯏꯅꯦ ꯁꯤꯗꯩꯗ꯫ ꯑꯩ ꯁꯣꯝ ꯀꯣꯛ ꯁꯣꯝ ꯑꯣꯟꯗꯣꯏꯅꯦꯕ, ꯃꯥꯁꯨ ꯀꯣꯛ ꯁꯣꯝ ꯑꯣꯟꯁꯤꯜꯂꯛꯑꯅꯤꯗꯅ, ꯑꯗꯨꯒ ꯇꯨꯝꯗꯣꯏꯅꯦꯕ꯫ ꯑꯁ, ꯂꯣꯏꯔꯦ꯫ ꯁꯦꯝꯕ ꯂꯣꯏꯔꯦ꯫ ꯁꯤꯗꯩꯗ ꯅꯨꯡꯁꯥ ꯃꯉꯥꯜ ꯆꯪꯁꯤꯜꯂꯛꯑꯦ꯫ ꯈꯣꯂꯥꯗꯅꯤ ꯇꯨꯝꯗꯣꯏꯁꯦ꯫ ꯑꯗꯒꯤ ꯃꯃꯥꯡꯗꯁꯤꯅ ꯑꯩꯈꯣꯏ ꯆꯥꯛꯈꯨꯝ ꯍꯥꯏꯇꯥꯔꯦ, ꯆꯥꯛꯈꯨꯝꯅꯦ, ꯆꯥꯛꯈꯨꯝꯁꯤꯗ ꯑꯣꯏꯗꯣꯏꯅꯦꯕ꯫ ꯑꯗꯒꯤ ꯁꯤꯗꯅ ꯑꯩꯈꯣꯏ ꯁ꯭ꯄꯦꯌꯥꯔ ꯕꯦꯂꯦꯟꯁꯀꯤ ꯄꯣꯠ ꯆꯩ ꯊꯥꯡꯒꯠꯐꯝ ꯑꯣꯏꯔꯅꯤ꯫ ꯑꯗꯨꯒ ꯁꯤꯗꯩꯗꯤ ꯆꯥꯛ ꯏꯁꯤꯡ ꯊꯣꯡꯉꯅꯤ꯫ ꯁꯤ ꯂꯝꯕꯤꯁꯦ ꯃꯤ ꯆꯠꯊꯣꯛ ꯆꯠꯁꯤꯟ ꯇꯧꯗꯣꯏꯅꯦꯕ꯫ ꯑꯩꯈꯣꯏ ꯁꯤꯗ ꯁꯝ ꯁꯝ ꯂꯥꯛꯇꯣꯏꯅꯦ꯫ ꯑꯗꯨ ꯁꯨꯃꯥꯏꯅ ꯐꯥꯎꯇꯣꯛꯑꯒ ꯁꯤꯗꯩꯗꯤ ꯄ꯭ꯔꯣꯒ꯭ꯔꯥꯝ ꯑꯃ ꯆꯠꯇꯣꯏꯕ꯫ ꯌꯥꯗ꯭ꯔꯦ, ꯁꯛ ꯅꯨꯡꯒꯁꯦ ꯄꯨꯔꯥ ꯍꯥꯄꯨ ꯆꯨꯔꯦ, ꯍꯥꯄꯨ ꯆꯨꯁꯜꯂꯛꯑꯦ, ꯀꯣꯏꯒꯁꯦ ꯀꯛꯇꯕꯒꯤꯀꯣ꯫ ꯅꯩꯔꯦ꯫ ꯇꯨꯡꯗꯒꯤꯅ ꯁꯔꯀꯁ ꯄꯣꯜ ꯑꯆꯧꯕꯗꯨꯅꯦꯕ, ꯑꯩꯈꯣꯏꯒꯤ ꯗꯝꯕꯨꯔ ꯑꯆꯧꯕꯗꯨꯅꯦ ꯈꯜꯂꯛꯀꯗꯣꯏꯁꯦ꯫ ꯑꯗꯣ ꯉꯁꯤꯒꯤꯗꯤ ꯚꯤꯗꯤꯑꯣꯁꯦ ꯂꯣꯏꯁꯤꯜꯂꯒꯦ꯫ ꯍꯌꯦꯡ ꯃꯈꯥ ꯇꯥꯕ ꯑꯃꯨꯛ ꯅꯨꯡꯉꯥꯏ ꯅꯨꯡꯉꯥꯏꯕ ꯇꯥꯏꯃꯤꯡ ꯌꯥꯎꯔꯛ ꯇꯥꯔꯒꯗꯤ ꯑꯗꯨꯝ ꯅꯝꯃꯒ ꯊꯥꯒꯠꯂꯒꯦ꯫ ꯑꯗꯣ ꯉꯁꯤꯒꯤꯗꯤ ꯋꯥꯅꯨꯡꯉꯥꯏ ꯑꯋꯥ ꯍꯥꯏꯕ ꯋꯥꯔꯦ ꯍꯥꯏꯇꯥꯔꯦ꯫ ꯑꯗꯨꯅ ꯁꯤꯒꯤꯒ ꯂꯣꯏꯁꯤꯟꯕꯁꯦ ꯂꯣꯏꯔꯦ꯫ ꯃꯌꯥꯝ ꯉꯁꯤꯗꯤ ꯂꯣꯏꯁꯤꯜꯂꯒꯦ꯫ ꯕꯥꯏ ꯕꯥꯏ꯫